ꯀꯥꯔ ꯔꯤꯚ꯭ꯌꯨ ꯇꯧꯔꯒ ꯗꯤꯒꯤ ꯍꯥꯡ ꯍꯩꯇ꯭ꯔꯦ ꯑꯗꯨꯅꯤꯅꯦꯀꯣ꯫ 70ꯔ 85ꯂ ꯑꯗꯨꯃꯥꯏꯅ ꯍꯥꯏ, ꯂꯧꯋꯦꯅ ꯍꯥꯏꯔꯞ ꯍꯥꯏꯈꯤꯕꯅꯤ꯫ ꯑꯩ ꯆꯞ ꯆꯥꯅ ꯅꯤꯡꯁꯤꯡꯗ꯭ꯔꯦ꯫ ꯁꯦ꯫ Good morning, guys. Welcome back to my channel. ꯃꯌꯥꯝ ꯅꯨꯡꯉꯥꯏꯕꯤꯔꯦꯅ ꯈꯜꯂꯤ꯫ ꯕꯦꯗꯃꯤꯟꯇꯟꯁꯨ ꯁꯦꯃꯤ ꯐꯥꯏꯅꯦꯜ ꯂꯩꯍꯧꯔꯦꯀꯣ, ꯑꯗꯨꯕꯨ ꯕ꯭ꯔꯣꯟꯖ ꯃꯦꯗꯜ ꯑꯃꯗꯤ ꯃꯣꯏ ꯐꯪꯈ꯭ꯔꯦꯀꯣ꯫ ꯁꯦꯃꯤ ꯐꯥꯏꯅꯦꯂꯤꯁꯇꯤ ꯑꯃꯨꯛ ꯁꯥꯟꯅꯗꯦꯕꯀꯣ, ꯍꯥꯏꯕꯗꯤ ꯁꯦꯃꯤ ꯐꯥꯏꯅꯦꯜꯗ ꯂꯩꯍꯧꯕ ꯃꯣꯏ ꯇꯤꯝ ꯑꯅꯤꯗꯣ ꯑꯃꯨꯛ ꯁꯥꯟꯅꯗꯦꯕ, ꯍꯥꯏꯗꯤ ꯕ꯭ꯔꯣꯟꯖ ꯃꯦꯗꯜꯒꯤꯗꯃꯛꯇ꯫ ꯋꯤꯅꯔꯒ ꯔꯅꯔꯁ ꯑꯞꯀꯗꯤ ꯒꯣꯜ ꯑꯦꯟ ꯁꯤꯜꯚꯔ ꯐꯪꯉꯅꯤꯅ꯫ ꯑꯗꯨꯕꯨ ꯕꯦꯗꯃꯤꯟꯇꯟꯗꯗꯤ ꯁꯨꯃꯥꯏꯅ ꯋꯥꯔꯜ ꯆꯦꯝꯄꯤꯌꯟꯁꯤꯞꯀꯨꯝꯕꯗꯗꯤ ꯃꯣꯏꯗꯤ ꯁꯦꯃꯤ ꯐꯥꯏꯅꯦꯜ ꯆꯪꯕ ꯑꯅꯤꯗꯣ ꯁꯥꯟꯅꯗꯕꯤꯗ ꯕ꯭ꯔꯣꯟꯖ ꯃꯦꯗꯜ ꯄꯤꯒꯅꯦꯕ꯫ ꯑꯗꯨꯅ ꯃꯣꯏ ꯕ꯭ꯔꯣꯟꯖ ꯃꯦꯗꯜ ꯑꯣꯏꯅ ꯂꯧꯈ꯭ꯔꯦ ꯀꯣ꯫ ꯑꯗꯨꯅ ꯍꯧꯖꯤꯛ ꯑꯌꯨꯛꯀꯤ ꯆꯥꯛ ꯆꯥꯔꯨꯈꯤꯒꯦ꯫ ꯃꯔꯣꯏ ꯊꯣꯡꯉꯦ, ꯑꯗꯨꯅ ꯃꯔꯣꯏ ꯊꯣꯡꯕ ꯆꯥꯗꯕ ꯀꯥꯡꯕꯨꯒꯤ ꯑꯣꯀꯦ ꯔꯣꯜ ꯂꯩꯔꯨꯔꯦ꯫ ꯑꯦ, ꯁꯤ ꯀꯅꯥ ꯀꯅꯥꯒꯤꯅꯣ? ꯁꯤꯗ ꯀꯅꯥ ꯀꯅꯥꯒꯤꯅꯣ? ꯑꯩꯒꯤ ꯇꯦꯡꯀꯣꯠ ꯃꯅꯥꯛꯁꯤꯗ ꯊꯝꯃꯝꯃꯦ꯫ ꯍꯧꯖꯤꯛ ꯂꯣꯏꯗꯤ ꯆꯥꯔꯣꯏ ꯍꯥꯏꯕ ꯀꯩꯅꯣꯝ ꯍꯥꯏꯕꯅꯦ꯫ ꯑꯩꯒꯤꯁꯨ ꯌꯥꯝꯃꯦ꯫ ꯀꯩꯅꯣ ꯇꯧꯋꯦ꯫ ꯑꯉꯥꯡꯂꯣ? ꯃꯣꯏ ꯀꯥꯗ ꯏꯟꯁꯤꯜꯂꯝꯃꯅꯤ꯫ ꯍꯩ, ꯁꯣꯝꯗ ꯂꯩꯔꯦ꯫ ꯆꯥꯛ ꯆꯥꯈꯤꯒꯦ ꯑꯩꯈꯣꯏ꯫ ꯑꯩꯈꯣꯏ ꯆꯥꯛ ꯑꯝꯇ ꯆꯥꯈꯤꯒꯦꯕ꯫ ꯆꯥꯛ ꯑꯝꯇ ꯆꯥꯈꯤꯒꯦ ꯇꯨ꯫ ꯀꯩꯅꯣ? ꯆꯥꯔꯨꯔꯣꯅ꯫ ꯃꯥ ꯍꯥꯎꯅ ꯊꯣꯡꯉꯒ ꯆꯥꯗ꯭ꯔꯕ? ꯍꯥꯎꯕꯗ꯫ ꯐꯅꯌꯥꯝ ꯆꯥꯔꯦ ꯑꯩꯗꯤ꯫ ꯂꯦꯝꯒꯗ꯭ꯔꯥꯅ ꯈꯟꯕꯅꯤ꯫ ꯍꯥ? ꯍꯧꯖꯤꯛꯇ ꯆꯥꯏꯌꯦꯕ꯫ ꯏꯟꯖꯥꯡ ꯍꯥꯎꯋꯦ, ꯃꯔꯣꯏ ꯊꯣꯡꯕ꯫ ꯍꯥꯎꯇ꯭ꯔꯣ, ꯃꯌꯥꯝ? ꯆꯥꯒꯅꯨ꯫ ꯍꯩꯒꯤꯅꯤ ꯈꯥꯛꯏꯁꯦ꯫ ꯍꯩꯒꯤꯅꯤ꯫ ꯆꯥꯁꯜꯂꯒ ꯅꯣꯏꯗꯨꯗꯤ ꯆꯥꯛ ꯆꯥꯁꯜꯂꯒ꯫ ꯆꯦ, ꯆꯥꯛ ꯍꯥꯞꯄꯛꯑꯣ ꯍꯥꯏꯔꯣ? ꯍꯥꯞꯄꯛꯈꯤꯒꯦ꯫ ꯆꯥꯛ ꯑꯃꯨꯛ ꯀꯩꯅꯣ ꯀꯥꯝꯈꯠꯂꯤꯁꯤꯗꯤ꯫ ꯅꯪꯒꯤꯗꯨ ꯀꯩꯅꯣ ꯄꯤꯔꯣ꯫ ꯀꯥꯡꯍꯧꯗꯣ ꯃꯇꯨꯝ ꯆꯥꯔꯣ꯫ ꯕꯣꯔꯤ ꯂꯩꯔꯝꯅꯤ ꯃꯇꯨꯝ ꯑꯣꯏꯅ꯫ ꯕꯣꯔꯤꯁꯨ ꯁꯨꯃꯥꯏꯅ꯫ ꯑꯣꯀꯦ, ꯒꯥꯔꯤ ꯆꯥꯝ ꯂꯩꯔꯝꯃꯦ꯫ ꯀꯣ, ꯑꯩꯗꯤ ꯅꯨꯡꯁꯥ ꯁꯥꯃꯜꯂꯦ, ꯑꯗꯨꯅ ꯑꯩꯗꯤ ꯁꯤꯒꯤ ꯐꯨꯔꯤꯠꯁꯤ ꯂꯤꯠꯄꯗꯅꯦꯕ ꯀꯥꯊꯦꯛꯈꯤꯗꯣ꯫ ꯑꯗꯨꯅ ꯑꯩ ꯑꯃꯨꯛ ꯀꯥꯊꯦꯛꯄ ꯉꯝꯃꯔꯣꯏꯀꯣ꯫ ꯑꯗꯨꯅ ꯑꯩꯅ ꯊꯣꯛꯂꯛꯏꯁꯤꯅ ꯑꯩꯈꯣꯏ ꯀꯥꯟꯇꯤꯒꯤ ꯒꯥꯔꯤ ꯑꯃ ꯂꯧꯋꯦꯅ ꯍꯥꯏꯕꯗꯣ, ꯑꯩ ꯅꯣꯡꯃ ꯕ꯭ꯂꯣꯛꯇ ꯍꯥꯞꯄꯛꯀꯦ ꯍꯥꯏꯗꯅ꯫ ꯑꯗꯣ ꯁꯤ ꯂꯩꯔꯦꯀꯣ, ꯁꯦ, ꯁꯤ ꯒꯥꯔꯤꯁꯦ ꯀꯣ꯫ ꯒꯥꯔꯤꯁꯤꯅ ꯃꯦꯒꯅꯥꯏꯠꯅꯦꯕꯀꯣ, ꯅꯤꯁꯥꯟꯒꯤ ꯃꯦꯒꯅꯥꯏꯠ꯫ ꯑꯩꯈꯣꯏꯒꯤ ꯌꯨꯁꯅꯦ ꯂꯧꯔꯤꯁꯦ ꯀꯩꯅꯣꯗꯒꯤ, ꯇ꯭ꯔꯨ ꯚꯦꯂꯨꯗꯒꯤꯀꯣ, ꯆꯤꯡꯃꯩꯔꯣꯡꯒꯤ ꯇ꯭ꯔꯨ ꯚꯦꯂꯨꯗꯒꯤ ꯂꯧꯕꯅꯦꯕꯀꯣ꯫ ꯑꯗꯨꯅ ꯂꯥꯛ 4ꯒ ꯁꯝꯊꯤꯡ, ꯆꯞ ꯆꯥꯕꯗꯤ ꯈꯪꯗ꯭ꯔꯦ꯫ ꯑꯗꯨꯅ 4 ꯄꯣꯏꯟ, ꯂꯥꯛ 4ꯗꯤ ꯍꯦꯜꯂꯦ, ꯂꯥꯛ 5ꯗꯤ ꯌꯧꯗꯦꯀꯣ꯫ ꯑꯗꯨꯅ ꯃꯥꯒꯤꯁꯦ ꯀꯔꯤ ꯀꯩꯅꯣꯗꯤ ꯑꯩꯁꯨ ꯈꯪꯗ꯭ꯔꯦ ꯆꯞ ꯆꯥꯅ꯫ ꯃꯥꯒꯤ ꯇꯣꯞ ꯀ꯭ꯂꯥꯁ ꯍꯥꯏꯒꯗ꯭ꯔꯥ, ꯀꯔꯤ ꯀ꯭ꯂꯥꯁꯅꯣ꯫ ꯀꯦꯃꯦꯔꯥꯗꯤ, ꯑꯣ, ꯀꯦꯃꯦꯔꯥ ꯌꯥꯎꯏ ꯀꯣ, ꯀꯦꯃꯦꯔꯥ ꯌꯥꯎꯏ, ꯑꯗꯒꯤ ꯇꯆ ꯁ꯭ꯀ꯭ꯔꯤꯟ ꯌꯥꯎꯏ, ꯑꯗꯨꯒ ꯃꯦꯅꯨꯋꯦꯜꯅꯦꯕꯀꯣ꯫ ꯃꯅꯨꯡꯗ ꯆꯪꯉ ꯌꯦꯡꯉꯤ꯫ ꯑꯗꯨꯅ ꯍꯟꯗꯛ ꯑꯩꯈꯣꯏ ꯃꯥꯔꯇꯤꯅꯥ ꯊꯣꯛꯂꯛꯑꯝꯕꯗꯣ, ꯑꯗꯨꯗ ꯑꯩꯒꯤ ꯏꯁꯩ ꯅꯨꯄꯥꯗꯣ, ꯑꯩꯒꯤꯗꯤ ꯏꯁꯩ ꯅꯨꯄꯥ ꯇꯥꯔꯦ꯫ ꯀꯥꯟꯇꯤꯒꯤꯅ ꯀꯩꯅꯣ ꯇꯥꯏꯁꯦ? ꯍꯥ? ꯏꯌꯥ ꯅꯨꯄꯥ, ꯃꯥꯅ ꯂꯩꯕꯤꯔꯝꯕ ꯍꯥꯏꯇꯥꯔꯦꯀꯣ, ꯁꯤꯁꯦ ꯀꯥꯟꯇꯤꯒꯤꯗꯃꯛ ꯀꯣ꯫ ꯑꯗꯨꯅ ꯁꯤ ꯂꯩꯕꯤꯔꯝꯃꯒ ꯃꯣꯏꯁꯨ ꯑꯗꯨꯝ ꯆꯪꯈ꯭ꯔꯦ꯫ ꯑꯗꯨꯅ ꯑꯩꯅ ꯇꯥꯟꯖꯥꯁꯦ ꯆꯥꯗꯕ ꯍꯥꯏꯇꯥꯔꯦꯀꯣ꯫ ꯑꯗꯨꯅ ꯑꯩꯒꯤ ꯏꯁꯩ ꯅꯨꯄꯥ, ꯑꯩꯈꯣꯏ ꯃꯥꯔꯇꯤꯅꯥꯒꯤꯅ ꯃꯥꯒꯤ ꯍꯁꯕꯦꯟꯗꯣ, ꯑꯗꯨꯅꯅꯦꯕꯀꯣ꯫ ꯑꯗꯨꯅ ꯒꯥꯔꯤ ꯃꯅꯨꯡꯁꯦ ꯑꯝꯇ ꯌꯦꯡꯁꯦ꯫ ꯑꯩꯅ ꯃꯣꯏꯗ ꯆꯠꯂꯒ ꯅꯝꯒꯦ ꯈꯜꯂꯒꯁꯨ ꯑꯩꯒꯤ ꯇꯥꯏꯃꯤꯡ ꯐꯪꯗꯕꯅꯦ, ꯍꯦꯛꯇ ꯐꯔꯛ ꯇꯥꯕ ꯍꯥꯏꯇꯥꯔꯦꯀꯣ꯫ ꯑꯗꯨꯅ ꯑꯩꯈꯣꯏ ꯀꯥꯟꯇꯤ ꯅꯨꯡꯉꯥꯏ ꯅꯨꯡꯉꯥꯏꯅ ꯒꯥꯔꯤ ꯊꯧꯔꯤ꯫ ꯑꯗꯨꯕꯨ ꯁꯤꯗꯤ ꯅꯍꯥꯟꯈꯩ ꯈꯣꯠꯇꯕꯅꯤꯍꯦ꯫ ꯈꯪꯗꯦ, ꯀꯃꯥꯏꯅ ꯈꯣꯠꯂꯝꯃꯤ꯫ ꯑꯩ ꯈꯪꯉꯦꯕ ꯁꯤꯁꯦ꯫ ꯒꯥꯔꯤ ꯆꯥꯝꯕꯗꯅꯦ ꯀꯥꯟꯇꯤ, ꯅꯪꯒꯤꯁꯦ꯫ ꯒꯥꯔꯤ ꯆꯥꯝꯕꯗ ꯈꯣꯠꯂꯤꯅꯤ ꯇꯣ ꯁꯤꯁꯦ꯫ ꯎꯔꯕ? ꯒꯥꯔꯤ ꯆꯥꯝꯕꯗꯅꯦ ꯈꯣꯠꯂꯤꯁꯦ꯫ ꯍꯥꯟꯅ ꯂꯣꯏ ꯄꯣꯞꯍꯜꯂꯤꯅꯤ ꯀꯩꯅꯣ꯫ ꯑꯗꯨ ꯑꯩꯈꯣꯏꯒꯤ ꯀꯩꯅꯣꯗꯨꯅ ꯁꯤꯗ ꯁ꯭ꯄ꯭ꯔꯦꯗꯨꯅ ꯆꯥꯝ ꯂꯩꯇ꯭ꯔꯒ, ꯑꯗꯨꯅ ꯁꯤꯁꯤꯅꯤꯀꯣ꯫ ꯁꯣ ꯌꯥꯎꯕ꯭ꯔꯣ ꯀꯥꯟꯇꯤ? ꯌꯥꯎꯋꯦ꯫ ꯑꯩ ꯊꯧꯗꯤ ꯊꯧꯔꯔꯣꯏ, ꯀꯩꯅꯣꯗ ꯊꯧꯕꯒꯤꯗꯤ ꯃꯌꯥꯝ ꯑꯗꯨꯝ ꯈꯪ ꯂꯩꯔꯕꯅꯤ꯫ ꯑꯗꯨꯅ ꯃꯦꯅꯨꯋꯦꯜꯅꯤ꯫ ꯑꯗꯨꯒ ꯀꯔꯤ ꯀꯔꯤ ꯚꯦꯔꯤꯌꯟꯅꯣꯗꯤ ꯑꯩꯁꯨ ꯈꯪꯗ꯭ꯔꯦꯀꯣ꯫ ꯑꯗꯣ ꯏꯆ ꯑꯦꯟ ꯑꯦꯕ꯭ꯔꯤꯊꯤꯡ, ꯑꯩꯈꯣꯏꯒꯤ ꯑꯦꯌꯥꯔ ꯕꯦꯒ ꯌꯥꯎꯔꯦ, ꯑꯗꯒꯤ ꯇꯆ ꯁ꯭ꯀ꯭ꯔꯤꯟ ꯌꯥꯎꯔꯦ, ꯃꯅꯤꯡꯒꯤ ꯁꯦꯟꯁꯔ ꯌꯥꯎꯔꯦ, ꯑꯗꯨꯒ ꯀꯦꯃꯦꯔꯥ, ꯕꯦꯛ ꯀꯦꯃꯦꯔꯥ ꯌꯥꯎꯏ, ꯄꯥꯋꯔ ꯋꯤꯟꯗꯣ ꯂꯣꯏꯅꯃꯛ ꯑꯣꯏ꯫ ꯑꯗꯨꯒ ꯃꯥꯒꯤ ꯚꯦꯔꯤꯌꯟꯁꯦ ꯀꯔꯝꯕ ꯀ꯭ꯂꯥꯁꯅꯣꯗꯤ ꯑꯩ ꯈꯪꯗ꯭ꯔꯦꯕꯀꯣ꯫ ꯁꯤꯁꯤꯅꯤ꯫ ꯁꯤꯅ ꯒꯤꯌꯥꯔ ꯂꯩꯔꯦꯅꯀꯣ꯫ ꯁꯤꯅ ꯁꯤꯇꯤꯡ ꯀꯦꯄꯥꯁꯤꯇꯤ꯫ ꯔꯨꯝꯒꯤꯗꯤ ꯌꯥꯝꯅ ꯔꯨꯃꯤ ꯌꯥꯝꯅ ꯑꯣꯏꯌꯦꯀꯣ꯫ ꯑꯗꯨꯅ ꯁꯤꯠ ꯀꯣꯚꯔꯁꯤꯗꯤ ꯃꯣꯏ ꯃꯁꯥꯒꯤꯗꯨꯅꯦꯕ, ꯁꯤꯗꯤ ꯀꯝꯄꯅꯤ ꯐꯤꯇꯦꯠꯇꯨꯅꯦꯕ꯫ ꯀꯣꯚꯔ ꯑꯃ ꯍꯥꯞꯄꯒꯗꯤ ꯐꯅꯦꯅ ꯈꯜꯂꯦꯀꯣ꯫ ꯁꯤꯒꯨꯝꯕꯗꯤ ꯌꯥꯝ ꯃꯣꯠꯁꯟꯒꯟꯕꯅꯦ, ꯌꯥꯝꯅ ꯆꯨꯁꯟꯒꯟꯕꯅꯦꯕꯀꯣ꯫ ꯋꯥꯟꯁ ꯆꯨꯈꯤꯕ ꯇꯥꯔꯒꯗꯤ ꯑꯩꯈꯣꯏꯒꯤ ꯁꯤꯠꯇꯣꯛ ꯆꯥꯝꯊꯣꯛꯄꯗ ꯈꯔ ꯋꯥꯠꯂꯦ, ꯈꯪꯕ꯭ꯔꯥ? ꯑꯗꯨꯅ ꯌꯦꯡꯁꯤꯀꯣ꯫ ꯁꯤꯁꯤꯅꯤ꯫ AC ꯌꯥꯎꯔꯦ, AC ꯌꯥꯎꯔꯦ꯫ ꯑꯗꯨꯒ ꯃꯅꯤꯡꯒꯤ ꯀꯦꯃꯦꯔꯥꯁꯦ ꯑꯝꯇ ꯌꯦꯡꯁꯤ, ꯃꯥꯒꯤꯁꯦ꯫ ꯑꯗꯣ ꯃꯅꯤꯡꯒꯤ ꯀꯦꯃꯦꯔꯥ ꯁꯤ ꯂꯩꯔꯦꯅ, ꯁꯤ ꯃꯅꯤꯡꯒꯤ ꯀꯦꯃꯦꯔꯥꯅꯦꯕꯀꯣ, ꯕꯦꯛ ꯀꯦꯃꯦꯔꯥꯗꯨꯅꯤ ꯃꯥꯅ ꯎꯔꯤꯁꯦ꯫ ꯃꯥꯏ ꯐꯤ ꯑꯝꯇ ꯌꯥꯎꯗ꯭ꯔꯦ, ꯁꯤꯁꯦ ꯃꯣꯠꯂꯦ ꯀꯣ꯫ ꯁꯤꯁꯤꯅꯤ꯫ ꯑꯗꯨꯒ ꯀꯤꯂꯣꯃꯤꯇꯔꯗꯤ ꯑꯁꯦꯡꯕꯗ 28,312 ꯊꯧꯔꯦꯕꯀꯣ꯫ ꯆꯞ ꯆꯥꯕ 2000 ꯀꯌꯥꯒꯤ ꯃꯣꯗꯦꯜꯅꯣ ꯑꯩꯁꯨ ꯈꯪꯗ꯭ꯔꯦꯅꯦ꯫ ꯑꯁ, ꯈꯣꯡꯉꯤꯁꯤ ꯎꯔꯕ? ꯃꯅꯤꯡꯗ ꯃꯤ ꯂꯩꯕꯒꯤ꯫ 2023ꯒꯤ ꯃꯣꯗꯦꯜ ꯀꯣ, 2023ꯒꯤ ꯃꯣꯗꯦꯜ꯫ ꯁꯤꯁꯤꯅ ꯁꯦꯀꯦꯟ ꯑꯣꯅꯔ ꯑꯣꯏꯗꯣꯏꯕꯀꯣ꯫ 2023ꯒꯤ ꯃꯣꯗꯦꯜꯅꯤ꯫ ꯑꯗꯨꯅ ꯁꯥꯔꯦꯍꯦ, ꯑꯩꯗꯤ ꯃꯅꯨꯡꯗꯗꯤ ꯍꯨꯃꯥꯡꯅ ꯂꯣꯏꯔꯦꯀꯣ꯫ ꯅꯤꯁꯥꯟ ꯃꯦꯒꯅꯥꯏꯠ MT, MTꯁꯤꯅ ꯃꯦꯅꯨꯋꯦꯜ ꯇ꯭ꯔꯥꯟꯁꯃꯤꯁꯟ ꯍꯥꯏꯅꯦꯕꯀꯣ, XL ꯍꯥꯏ, ꯈꯪꯉꯕ? ꯑꯗꯨꯅ ꯑꯇꯣꯞꯄ ꯃꯣꯏꯒꯤ ꯚꯦꯔꯤꯌꯟ ꯅꯨꯡ ꯀꯩꯀꯩ ꯂꯩꯕꯅꯣꯗꯤ ꯈꯪꯗ꯭ꯔꯦ, XL ꯀꯣ꯫ ꯁꯤ ꯑꯗꯒꯤ ꯑꯦꯌꯥꯔ ꯕꯦꯒ, AC ꯀꯣ꯫ ꯁꯤꯅ ꯃꯥꯒꯤ ꯄꯥꯋꯔ ꯋꯤꯟꯗꯣ ꯌꯥꯎꯔꯤꯅ, ꯑꯣꯇꯣ ꯑꯞ ꯗꯥꯎꯟ꯫ ꯄꯥꯋꯔ ꯋꯤꯟꯗꯣꯁꯦ ꯃꯔꯤꯃꯛ ꯂꯣꯏꯅꯃꯛ ꯑꯣꯏꯌꯦ꯫ ꯃꯅꯤꯡꯒꯤꯁꯤꯅ ꯀꯗꯥꯏꯗꯒꯤ? ꯑꯗꯨꯅꯤ, ꯁꯤꯁꯤꯅꯤꯀꯣ꯫ ꯍꯨꯃꯥꯡ ꯂꯣꯏꯔꯦ꯫ ꯑꯁ꯫ ꯀꯅꯥꯒ ꯂꯥꯛꯏꯅꯣ? ꯏꯆꯥꯅꯨꯄꯤꯁꯦ ꯄꯤꯁꯨꯝ ꯐꯣꯏꯒꯦ꯫ ꯑꯣ, ꯁꯤ ꯂꯩꯔꯦ꯫ ꯁꯤꯅ ꯃꯅꯤꯡꯒꯤꯀꯣ꯫ ꯃꯅꯤꯡꯒꯤꯁꯦ ꯔꯨꯃꯤ ꯌꯥꯝꯅ ꯑꯣꯏꯌꯦ ꯀꯣ, ꯇꯣꯞꯁꯥꯟ ꯇꯣ꯫ ꯐꯔꯦ ꯀꯣ, ꯀꯩꯅꯣ, ꯁꯦ꯫ ꯄꯩꯁꯥ ꯂꯧ ꯌꯥꯗ꯭ꯔꯗꯤ꯫ ꯑꯩꯈꯣꯏꯗꯤ 5'6", 5'7"ꯅꯤꯅ ꯋꯥꯡꯉꯤꯁꯦ꯫ ꯍꯨꯃꯥꯡ ꯂꯣꯏꯔꯦ꯫ 5'6", 5'7"ꯅꯤꯅ ꯋꯥꯡꯉꯤꯁꯦ꯫ ꯑꯗꯨꯅ ꯍꯦꯠꯀꯤ ꯔꯨꯝꯅ ꯁꯤꯃꯨꯛ ꯂꯩꯔꯦꯀꯣ, ꯈꯨꯠꯁꯥꯝ ꯃꯔꯤꯒꯨꯝꯕ꯫ ꯑꯗꯨꯒ ꯂꯦꯒ ꯔꯨꯝꯗꯤ ꯌꯥꯝ ꯂꯩꯔꯦ ꯑꯗꯨꯝ꯫ ꯖꯦꯅꯦꯔꯦꯂꯤ ꯑꯩꯈꯣꯏ ꯃꯩꯇꯩꯗꯤ 6 ꯐꯤꯠꯇꯤ ꯀꯌꯥꯗꯤ ꯋꯥꯡꯗꯦꯗꯅꯀꯣ, 5'8" ꯖꯦꯅꯦꯔꯦꯂꯤ ꯋꯥꯡꯉꯤꯁꯦꯀꯣ, 5'6", 5'7"꯫ ꯑꯗꯨꯅ ꯑꯗꯨꯝ ꯌꯥꯝꯅ ꯃꯔꯥꯡ ꯀꯥꯏꯅ ꯑꯗꯨꯝ ꯇꯣꯡꯕ ꯌꯥꯔꯅꯤꯀꯣ꯫ ꯂꯦꯒ ꯔꯨꯝꯁꯤ ꯌꯥꯝ ꯂꯩꯔꯦ꯫ ꯑꯗꯨꯒ ꯃꯤ ꯑꯍꯨꯝꯁꯦ ꯑꯩꯒꯨꯝꯕ ꯑꯣꯏꯔꯒꯗꯤ ꯑꯍꯨꯝꯕꯨ ꯐꯖꯅꯕꯨ ꯐꯝꯕ ꯌꯥꯅꯤ꯫ ꯑꯗꯣ ꯑꯩꯉꯣꯟꯗꯒꯤ ꯈꯤꯇꯪ ꯆꯥꯎꯕ ꯃꯤ ꯑꯣꯏꯔꯒꯗꯤ ꯃꯤ ꯑꯍꯨꯝ ꯐꯝꯕ ꯀꯥꯟꯗ ꯈꯤꯇꯪ ꯇꯥꯏꯠ ꯑꯣꯏꯔꯅꯤꯀꯣ꯫ ꯇꯨꯡꯒꯤ ꯍꯦꯠ ꯔꯦꯁ ꯑꯃ ꯌꯥꯎꯔꯦ꯫ ꯑꯗꯨꯒ ꯃꯅꯤꯡꯒꯤꯗꯤ ꯀꯩꯅꯣ ꯌꯥꯎꯗ꯭ꯔꯦ, ꯑꯩꯈꯣꯏꯒꯤ AC blower ꯀꯣ, ꯁꯤꯁꯤꯅꯤ ꯃꯥꯒꯤ꯫ ꯑꯗꯨꯒ ꯁꯤꯗ ꯑꯩꯈꯣꯏꯒꯤ ꯁ꯭ꯇꯤꯌꯥꯔꯤꯡꯁꯦ ꯃꯥꯎꯟꯇꯦꯠ ꯕꯇꯟ ꯈꯔ ꯌꯥꯎꯔꯦꯀꯣ꯫ ꯑꯗꯣ ꯐꯣꯟ ꯅꯨꯡ ꯇꯧꯅꯅꯕ, ꯑꯗꯒꯤ ꯑꯞ ꯗꯥꯎꯟ ꯑꯣꯏꯅꯕ, ꯁꯦꯂꯦꯛ ꯇꯧꯅꯅꯕ, ꯑꯗꯩ ꯚꯣꯂꯨꯝ ꯑꯞ ꯗꯥꯎꯟ ꯇꯧꯅꯅꯕꯀꯣ꯫ ꯑꯗꯒꯤ ꯃꯅꯤꯡꯒꯤ ꯋꯥꯏꯄꯔ ꯑꯃꯁꯨ ꯌꯥꯎꯔꯦ꯫ ꯑꯗꯒꯤ ꯁꯤꯗꯅ ꯚꯥꯏꯖꯔ ꯑꯃ ꯌꯥꯎꯔꯦꯀꯣ, ꯁꯤꯁꯤꯃ ꯌꯥꯎꯔꯦ꯫ ꯁꯤꯒꯤꯗꯤ ꯌꯥꯎꯗ꯭ꯔꯦ꯫ ꯑꯗꯨ ꯃꯥꯏ ꯁꯤ ꯕꯨꯠꯁꯦ ꯃꯅꯤꯡ ꯁꯤꯗꯒꯤ ꯍꯥꯡꯉꯝꯗꯧ ꯃꯥꯜꯂꯦ꯫ ꯃꯅꯤꯡꯒꯤ ꯗꯤꯒꯤꯁꯦ, ꯃꯅꯤꯡꯒꯤ ꯗꯤꯒꯤꯁꯦ ꯀꯥꯏꯗ ꯍꯥꯡꯉꯦ? ꯁꯤ ꯊꯥꯎꯒꯤꯗꯤ ꯁꯤ ꯂꯩꯔꯕ? ꯀꯔꯣꯝꯗꯒꯤ ꯍꯥꯡꯖꯥꯠꯅꯣ ꯃꯥꯏ ꯃꯅꯤꯡꯒꯤ ꯗꯤꯒꯤꯁꯦ? ꯁꯣ ꯊꯤꯡꯖꯤꯟꯐꯝꯁꯨ ꯂꯩꯇꯦ꯫ ꯀꯦꯃꯦꯔꯥꯕꯨꯗꯤ ꯁꯤ ꯂꯩꯔꯦꯗꯅꯀꯣ꯫ ꯀꯥꯔ ꯔꯤꯚ꯭ꯌꯨ ꯇꯧꯔꯒ ꯗꯤꯒꯤ ꯍꯥꯡ ꯍꯩꯇ꯭ꯔꯦ ꯑꯗꯨꯅꯤꯅꯦꯀꯣ꯫ ꯀꯥꯔ ꯔꯤꯚ꯭ꯌꯨ ꯇꯧꯔꯒ ꯗꯤꯒꯤ ꯍꯥꯡ ꯍꯩꯇ꯭ꯔꯦ꯫ ꯈꯪꯗ꯭ꯔꯦ ꯀꯣ, ꯎꯄꯥꯏ ꯂꯩꯇꯦ꯫ ꯗꯤꯒꯤ ꯌꯦꯡꯗ꯭ꯔꯁꯨ ꯌꯥꯔꯅꯤ ꯃꯌꯥꯝ꯫ ꯑꯗꯨꯅꯤꯗ ꯁꯤꯁꯦ ꯌꯥꯝ ꯃꯁꯥ ꯌꯥꯝ ꯅꯥꯟꯕꯅꯦ꯫ ꯑꯩꯗꯤ ꯄꯣꯠꯁꯦ ꯂꯤꯡꯉꯤꯕꯀꯣ꯫ ꯄꯣꯠꯁꯦ ꯂꯥꯛ 4ꯒ 70ꯔ 85ꯂ ꯑꯗꯨꯃꯥꯏꯅ ꯍꯥꯏ, ꯂꯧꯋꯦꯅ ꯍꯥꯏꯔꯞ ꯍꯥꯏꯈꯤꯕꯅꯦ꯫ ꯑꯩꯁꯦ ꯆꯞ ꯆꯥꯅ ꯅꯤꯡꯁꯤꯡꯗ꯭ꯔꯦ꯫ ꯁꯦ꯫ ꯁꯤꯁꯦ ꯍꯥꯟꯅ ꯈꯣꯠꯂꯤꯕ꯭ꯔꯥ ꯅꯠꯇ꯭ꯔꯒ ꯀꯥꯟꯆꯤꯅ ꯅꯧꯅ ꯈꯣꯠꯇꯠꯂꯤꯕ꯭ꯔꯥꯗꯤ ꯈꯪꯗ꯭ꯔꯦ꯫ ꯁꯤꯁꯤꯅꯤ ꯃꯌꯥꯝ ꯑꯩꯈꯣꯏ ꯀꯥꯟꯇꯤꯒꯤ ꯀꯥꯔ, ꯅꯤꯁꯥꯟ ꯃꯦꯒꯅꯥꯏꯠ꯫ ꯑꯗꯨꯅ ꯃꯥꯒꯤ ꯃꯌꯥꯅꯨꯄꯥꯅ ꯂꯩꯕꯤꯔꯝꯕ, ꯑꯩꯒꯤꯅ ꯏꯆꯦ ꯅꯨꯄꯥ ꯀꯣ꯫ ꯁꯤ ꯃꯉꯥꯏꯔꯦꯀꯣ꯫